ꯉꯁꯤꯒꯤ ꯑꯅꯧꯕ ꯋꯥꯔꯤ ꯃꯆꯥ ꯑꯃ ꯑꯣꯏꯅ ꯈꯨꯗꯣꯜ ꯇꯝꯖꯒꯗꯧꯔꯤꯕ ꯐꯥꯒꯤ ꯖꯨꯒꯥꯏꯗ ꯌꯨꯝꯐꯝ ꯑꯣꯏꯕ ꯋꯥꯔꯤ ꯃꯆꯥ ꯑꯁꯤꯒꯤ ꯃꯃꯤꯡ ꯑꯄꯪ ꯊꯨꯝꯂꯣꯠꯄ ꯍꯥꯏꯅ ꯃꯤꯡ ꯊꯣꯟꯖꯩ꯫ ꯍꯥꯏꯔꯤꯕ ꯋꯥꯔꯤ ꯃꯆꯥꯁꯤ ꯊꯥꯏꯅ ꯑꯩꯈꯣꯏꯅ ꯑꯉꯥꯡ ꯑꯣꯏꯔꯤꯉꯩꯗ ꯑꯩꯈꯣꯏꯒꯤ ꯏꯄꯨ ꯏꯕꯦꯟꯁꯤꯡꯅ ꯂꯤꯕꯤꯔꯝꯕꯗꯒꯤ ꯐꯪꯖꯍꯧꯕꯅꯤ꯫ ꯈꯨꯗꯣꯜ ꯇꯝꯖꯔꯤ ꯑꯄꯪ ꯊꯨꯝꯂꯣꯠꯄ꯫ ꯊꯥꯏꯅ ꯃꯃꯥꯡꯉꯩꯗ ꯑꯄꯤꯛꯄ ꯈꯨꯡꯒꯪ ꯑꯃꯗ ꯂꯨꯈ꯭ꯔꯥꯕꯤ ꯑꯃꯈꯛꯅ ꯃꯆꯥꯅꯨꯄꯥ ꯑꯅꯤꯒ ꯅꯨꯡꯉꯥꯏꯅ ꯂꯩꯔꯝꯕꯣꯔꯦ꯫ ꯃꯆꯥꯅꯨꯄꯥ ꯑꯍꯟꯁꯤꯗꯤ ꯌꯥꯝꯅ ꯁꯤꯡꯉꯤ, ꯑꯗꯨꯒ ꯑꯇꯣꯝꯕꯁꯤꯗꯤ ꯑꯁꯨꯛꯀꯤ ꯃꯇꯤꯛ ꯄꯪꯉꯤ꯫ ꯑꯁꯨꯝꯅ ꯅꯨꯡꯉꯥꯏꯅ ꯂꯩꯃꯤꯟꯅꯔꯝꯕꯗꯨ ꯃꯃꯥ ꯂꯨꯈ꯭ꯔꯥꯕꯤꯗꯨ ꯑꯍꯜ ꯑꯣꯏꯔꯛꯂꯗꯨꯅ ꯁꯤꯈꯤꯔꯝꯃꯤ꯫ ꯍꯧꯖꯤꯛꯇꯤ ꯃꯆꯤꯟ ꯃꯅꯥꯎ ꯑꯅꯤꯗꯨꯗ ꯉꯥꯏꯍꯧꯔꯦ꯫ ꯃꯌꯥꯝꯕ ꯌꯥꯝꯅ ꯁꯤꯡꯕꯗꯨꯒ ꯃꯅꯥꯎ ꯌꯥꯝꯅ ꯄꯪꯕꯗꯨꯒ ꯑꯅꯤꯗꯨ ꯑꯗꯨꯇꯃꯛ ꯌꯨꯝꯗꯨꯗ ꯂꯩꯍꯧꯏ꯫ ꯁꯨꯝ ꯌꯨꯝꯗ ꯂꯩꯕꯗꯤ ꯌꯥꯗꯕꯅꯤꯅ ꯃꯌꯥꯝꯕ ꯑꯁꯤꯡꯕꯗꯨꯅ ꯃꯅꯥꯎꯅꯨꯄꯥ ꯑꯄꯪꯕꯗꯨꯕꯨ ꯌꯨꯝꯗ ꯍꯦꯛ ꯍꯦꯛ ꯂꯩꯍꯜꯂꯝꯃꯒ ꯍꯤꯡꯅꯅꯕꯒꯤꯗꯃꯛ ꯂꯂꯣꯟ ꯏꯇꯤꯛꯀꯤ ꯊꯕꯛ ꯈꯔ ꯈꯔ ꯇꯧꯏ꯫ ꯑꯁꯨꯝꯅ ꯇꯧꯔꯛꯄꯁꯤꯗ ꯅꯣꯡꯃꯗꯤ ꯃꯌꯥꯝꯕ ꯑꯁꯤꯡꯕꯁꯤꯅ ꯃꯅꯥꯎ ꯑꯄꯪꯗꯨꯗ, "ꯏꯕꯨꯡꯉꯣ, ꯏꯌꯥꯝꯕ, ꯂꯂꯣꯟ ꯄꯣꯠ ꯈꯔ ꯂꯧꯔꯨꯒꯦ, ꯅꯪꯅ ꯌꯨꯝꯁꯤ ꯆꯦꯛꯁꯤꯟꯅ ꯁꯦꯟꯅꯔꯝꯃꯨ, ꯌꯨꯝꯗꯒꯤ ꯃꯄꯥꯟ ꯊꯣꯛꯀꯅꯨꯀꯣ ꯏꯕꯨꯡꯉꯣ" ꯍꯥꯏꯅ ꯁꯦꯟꯅꯔꯝꯃꯒ ꯃꯌꯥꯝꯕ ꯑꯁꯤꯡꯕ ꯀꯔꯕꯥꯔꯒꯤꯗꯃꯛ ꯂꯂꯣꯟ ꯄꯣꯠ ꯂꯧꯕ ꯆꯠꯈꯤꯔꯝꯃꯤ꯫ ꯃꯇꯝ ꯈꯔ ꯂꯩꯔꯒ ꯃꯌꯥꯝꯕꯗꯨ ꯊꯨꯝ ꯕꯣꯔꯥ ꯈꯔ ꯄꯨꯔꯗꯨꯅ ꯃꯌꯨꯝꯗ ꯍꯜꯂꯛꯏ꯫ ꯃꯥꯅ ꯄꯨꯔꯛꯂꯤꯕ ꯊꯨꯝ ꯕꯣꯔꯥꯁꯤꯡꯗꯨ ꯃꯅꯥꯎꯅꯨꯄꯥ ꯑꯄꯪꯗꯨ ꯀꯧꯁꯤꯜꯂꯒ ꯃꯥꯅ ꯁꯤꯟꯅꯩ꯫ "ꯌꯦꯡꯉꯣ ꯏꯕꯨꯡꯉꯣ, ꯍꯧꯖꯤꯛ ꯃꯇꯝꯁꯤꯗ ꯊꯨꯝ ꯇꯥꯡꯕꯅꯤꯅ ꯃꯁꯤ ꯀꯅꯥꯝꯇꯅ ꯍꯨꯔꯥꯟꯗꯅꯕ ꯅꯪꯅ ꯆꯦꯛꯁꯤꯟꯅ ꯉꯥꯛꯁꯦꯜꯂꯨꯀꯣ, ꯃꯥꯡꯍꯟꯕ ꯌꯥꯗꯦꯀꯣ, ꯅꯪꯒꯤ ꯊꯕꯛ ꯍꯥꯏꯕꯕꯨ ꯑꯇꯩ ꯑꯝꯇ ꯅꯠꯇꯦꯀꯣ, ꯊꯨꯝꯁꯤ ꯆꯦꯛꯁꯤꯟꯅ ꯁꯦꯟꯅꯒꯗꯕꯅꯤ" ꯍꯥꯏꯗꯅ ꯃꯉꯣꯟꯗ ꯍꯥꯏꯕꯗꯨꯗ ꯃꯌꯥꯝꯕꯁꯤꯅ ꯁꯤꯟꯅꯔꯝꯕꯅꯤ ꯈꯜꯂꯒ ꯃꯅꯥꯎꯅꯨꯄꯥꯁꯤꯅ "ꯀꯔꯝꯍꯥꯏꯅ ꯇꯧꯔꯒ ꯑꯩꯅ ꯏꯌꯥꯝꯕꯅ ꯁꯤꯟꯅꯔꯤꯕ ꯊꯨꯝꯁꯤꯕꯨ ꯀꯃꯥꯏꯅ ꯆꯦꯛꯁꯤꯟꯅ ꯊꯝꯁꯤꯒꯦ" ꯍꯥꯏꯅ ꯋꯥꯈꯜ ꯈꯜꯂꯤ꯫ ꯃꯌꯥꯝꯕꯗꯤ ꯊꯨꯝ ꯕꯣꯔꯥꯁꯤꯡꯗꯨ ꯑꯃꯨꯛ ꯃꯅꯥꯎꯁꯦ ꯁꯤꯟꯅꯔꯝꯃꯒ ꯑꯃꯨꯛꯀꯁꯨ ꯄꯣꯠ ꯂꯧꯊꯣꯛ ꯂꯧꯁꯤꯟ ꯌꯣꯟꯅꯅꯕ ꯍꯦꯛ ꯍꯦꯛ ꯆꯠꯄꯅꯤꯗꯣ꯫ ꯄꯣꯠꯁꯤꯡꯁꯤꯗꯤ ꯃꯅꯥꯎꯗ ꯆꯦꯛꯁꯤꯟꯅ ꯁꯤꯟꯅꯔꯝꯕꯅꯤ ꯍꯦꯛ ꯍꯦꯛꯁꯦ ꯑꯗꯨꯝꯀꯣ꯫ ꯑꯗꯨꯃꯥꯏꯅ ꯁꯤꯟꯅꯔꯝꯕ ꯊꯨꯝ ꯕꯣꯔꯥꯁꯤꯡꯁꯤ ꯃꯥꯅ ꯁꯨꯝ ꯈꯜꯂꯤ, "ꯑꯩꯅ ꯏꯃꯨꯡꯗ ꯊꯝꯃꯕꯣꯏꯗꯤ ꯊꯨꯝ ꯕꯣꯔꯥꯁꯦ ꯃꯤꯅ ꯎꯈꯤꯅꯤꯀꯣ, ꯀꯥꯆꯤꯟꯗ ꯊꯝꯃꯦ, ꯃꯤꯅ ꯑꯗꯨꯝ ꯎꯈ꯭ꯔꯅꯤ ꯏꯃꯨꯡꯗ ꯊꯝꯃꯗꯤ, ꯑꯗꯒꯤ ꯑꯃꯨꯛ ꯀꯥꯡꯊꯣꯟ ꯃꯈꯥꯗ ꯊꯝꯃꯦ, ꯀꯥꯡꯊꯣꯟ ꯃꯈꯥꯗ ꯊꯝꯕꯗꯤ ꯆꯜꯂꯣꯏ ꯕꯣꯔꯥꯁꯤꯡꯁꯤ, ꯑꯗꯨꯗꯤ ꯑꯩ ꯏꯌꯥꯝꯕꯅ ꯍꯥꯏꯔꯤꯕ ꯋꯥꯁꯤꯁꯨ ꯍꯤꯛꯇꯣꯛꯄ ꯌꯥꯗꯦ, ꯑꯗꯨꯗꯤ ꯀꯗꯥꯏꯗ ꯊꯝꯁꯤꯒꯦꯅ ꯃꯥꯅ ꯋꯥꯈꯜꯁꯤ ꯃꯨꯟꯅ ꯇꯧꯏ ꯆꯍꯤ ꯃꯅꯥꯎ ꯑꯄꯪꯁꯤꯅꯀꯣ꯫ ꯈꯟꯕ ꯃꯈꯩ ꯈꯜꯂꯨꯔꯀꯥꯟꯗ ꯃꯥꯅ ꯊꯨꯝ ꯕꯣꯔꯥꯁꯤꯡꯁꯤ ꯄꯨꯈ꯭ꯔꯤꯗ ꯊꯣꯡꯒ꯭ꯔꯥ ꯃꯈꯥꯗ ꯊꯝꯃꯒꯦ ꯍꯥꯏꯁꯤ ꯃꯥꯏ ꯋꯥꯈꯜꯗ ꯈꯟꯗꯅ ꯊꯨꯝ ꯕꯣꯔꯥꯁꯤ ꯌꯨꯝꯗꯒꯤ ꯋꯥꯅ ꯆꯤꯡꯊꯣꯛꯑꯒ ꯉꯁꯥꯏꯒꯤ ꯄꯨꯈ꯭ꯔꯤ ꯃꯅꯨꯡꯗꯨꯗ ꯊꯣꯡꯒ꯭ꯔꯥ ꯃꯈꯥꯗ ꯁꯨꯝ ꯊꯝꯃꯕꯣꯔꯦ꯫ "ꯑꯁ, ꯁꯤꯅ ꯐꯔꯅꯤ, ꯁꯤꯗꯤ ꯀꯅꯥꯝꯇꯅ ꯎꯔꯔꯣꯏ ꯊꯨꯝ ꯂꯩꯌꯦꯁꯦ, ꯏꯌꯥꯝꯕꯅꯁꯨ ꯍꯔꯥꯎꯔꯅꯤ ꯑꯩꯅ ꯊꯨꯝꯁꯤ ꯃꯥꯡꯍꯟꯗ꯭ꯔꯕꯅꯤꯅ" ꯀꯥꯏꯅ ꯑꯁꯥꯁꯤ ꯆꯥꯎꯖꯅ ꯃꯅꯥꯎ ꯑꯄꯪꯁꯤꯅ ꯃꯌꯥꯝꯕꯒꯤꯗꯃꯛꯇ ꯊꯨꯝꯗꯣ ꯏꯁꯤꯡ ꯄꯨꯈ꯭ꯔꯤ ꯑꯆꯧꯕꯗꯨꯒꯤ ꯈꯔꯥ ꯃꯈꯥ ꯊꯣꯡꯒ꯭ꯔꯥ ꯃꯈꯥꯗꯨꯗ ꯂꯣꯠꯂꯕꯣꯔꯦ꯫ ꯂꯩꯔꯦ, ꯃꯇꯝ ꯈꯔ ꯍꯧꯈ꯭ꯔꯦ, ꯂꯂꯣꯟ ꯄꯣꯠ ꯂꯧꯕ ꯆꯠꯂꯨꯕ ꯃꯌꯥꯝꯕ ꯍꯜꯂꯛꯑꯦ꯫ ꯊꯨꯝꯗꯨ ꯌꯣꯟꯅꯅꯕꯒꯤꯗꯃꯛꯇ ꯃꯥꯅ ꯑꯩꯈꯣꯏꯒꯤ ꯃꯅꯥꯎꯗ ꯍꯦꯛꯇ ꯍꯥꯏꯗꯦꯀꯣ, ꯃꯥ ꯀꯗꯥꯏ ꯊꯝꯃꯤꯖꯥꯠꯅꯣ ꯀꯥꯏꯅ ꯃꯌꯥꯝꯕꯅꯤꯅ ꯁꯨꯝ ꯈꯔ ꯌꯦꯡꯖꯩ꯫ ꯏꯃꯨꯡꯗ ꯂꯩꯕ ꯎꯗꯕꯗꯨꯗ ꯃꯥꯒꯤ
ꯀꯔꯤꯅꯣꯅꯦꯅ ꯈꯜꯂꯤ ꯃꯥꯏ ꯄꯨꯛꯅꯤꯡꯁꯦ ꯑꯗꯨꯝ ꯆꯤꯡꯅꯔꯤꯅꯤꯀꯣ ꯃꯌꯥꯝꯕꯁꯤꯅ ꯑꯗꯣ ꯃꯅꯥꯎ ꯅꯨꯄꯥꯗꯨꯗ ꯏꯕꯨꯡꯉꯣ ꯏꯌꯥꯝꯕꯅ ꯅꯉꯣꯟꯗ ꯆꯦꯛꯁꯤꯟꯅ ꯊꯝꯖꯜꯂꯨ ꯍꯨꯔꯥꯟꯕꯅ ꯍꯨꯗꯅꯕ ꯍꯥꯏꯅ ꯅꯉꯣꯟꯗ ꯁꯤꯟꯅꯔꯝꯕ ꯊꯨꯝ ꯕꯣꯔꯥ ꯃꯌꯥꯝꯗꯣ ꯀꯗꯥꯏꯗ ꯊꯝꯒꯦ ꯍꯧꯖꯤꯛꯇꯤ ꯌꯣꯟꯊꯣꯛꯑꯗꯧꯅꯤ ꯊꯨꯝ ꯑꯝꯇ ꯐꯪꯅꯗ꯭ꯔꯕ ꯃꯇꯝꯅꯤ ꯍꯦꯛ ꯍꯥꯏ ꯀꯥꯟꯗꯨꯗ ꯉꯁꯥꯏꯒꯤ ꯃꯅꯥꯎ ꯅꯨꯄꯥ ꯑꯄꯪꯁꯤꯅ ꯌꯥꯝ ꯍꯔꯥꯎꯅ ꯑꯁ 이몽다 타마수 망히니 까친다 타마수 미나 좀 우키니 아데기 강돈 마카데 인산버수 샌데나 아이나 아 부크리 저버스기 동그라 마카다 로이나 로살라가 타미 하리 아스 와일라웨 매암바 그래나 또 이마 도시 하리 아데디 매암 무슨 그게 만나오는 바스나 tum보라싱도 ꯆꯤꯡꯈꯠꯂꯤꯅꯦꯅ ꯊꯣꯡꯒ꯭ꯔꯥ ꯃꯈꯥꯗꯒꯤ ꯆꯤꯡꯈꯠꯂꯦꯗꯣ ꯑꯉꯥꯡꯁꯥ ꯑꯗꯩꯗꯤ ꯆꯤꯡꯈꯠꯂꯛꯄꯗꯗꯤ ꯊꯨꯝꯗꯨꯗꯤ ꯏꯁꯤꯡꯗ ꯇꯨꯝꯕꯅꯤꯅ ꯕꯣꯔꯥꯒꯤ ꯕꯣꯔꯥ ꯉꯥꯛꯇ ꯉꯥꯏꯔꯦ ꯊꯨꯝ ꯑꯝꯇ ꯌꯥꯎꯔꯝꯗ꯭ꯔꯦ ꯑꯗꯨꯕꯨ ꯊꯨꯝ ꯕꯣꯔꯥꯁꯤꯡꯗꯨꯒꯤ ꯃꯔꯛꯇꯒꯤ ꯕꯣꯔꯥ ꯑꯃꯈꯛꯇꯤ ꯑꯆꯧꯕ ꯅꯣꯏ ꯅꯣꯏ ꯂꯥꯎꯕ ꯃꯕꯨꯛ ꯆꯥꯎꯕ ꯉꯥꯁꯦꯞ ꯑꯃꯈꯛ ꯌꯥꯎꯔꯒ ꯂꯩꯔꯝꯃꯦ ꯃꯥꯅ ꯈꯜꯂꯦ ꯊꯨꯝ ꯃꯌꯥꯝꯗꯣ ꯉꯥꯁꯦꯞꯁꯤꯅ ꯆꯥꯈ꯭ꯔ ꯃꯥꯜꯂꯦ ꯑꯗꯨꯅ ꯃꯥꯁꯦ ꯃꯕꯨꯛꯁꯦ ꯀꯪꯉꯤꯅꯦꯅ ꯈꯜꯂꯒ 마세 보라 아항바두가 나사이 마북강 mga septu가 보라가 mayambada sinareko adeidi magi mapungningse waraure adeidi mayambasi mathwaisi nungdi nuaitre adu manaududa kari haina chairuni manau no padudi apangni ko masu upai leitabagi masin manaudani na sinadaba yadabagi sinari neba ko adeidi manam manau no paduda haire bungo nang hayengai di panganu ko thum haibasidi isingda tumbani aduna ising manungda nangna thumbora singdo loklorabani na thum singdo loina tumkhrabani nana nga sepna zadana nga sepsima bu kangi na khalido nang loina laliko ado sumaina ga hai mana thumdu nga sepna loi chagramne khalaga mana sauraga sap tawri ne nga sep haibana khoise matam puna makki oina ne nabukse adum kangbo yuko oina mana sap tawe asagi thum mayam sagi bai kangi ne na ko sine angangsa matam chana ha afaba pautak asingba matau khoi kari haini takpi ba yaba singdu matam chana takpi ragadi amangba leite heba ko matam chada ba pautak ti amangbana halakanda kona loksing singe heba ko aduna kudong tiba manangdringida kage hana takpigedabani haba asiguma pawro se phangi ko ngangsa asigiri luisalagi ko